UNꯒꯤ ꯅ꯭ꯌꯨꯀ꯭ꯂꯤꯌꯔ ꯇ꯭ꯔꯤꯇꯤ ꯊꯥꯗꯣꯛꯂꯣꯏ ꯍꯥꯏꯅ ꯏꯔꯥꯟꯒꯤ ꯑꯣꯐꯤꯁꯤꯌꯦꯜꯅ ꯍꯥꯏꯈ꯭ꯔꯦ꯫ ꯏꯔꯥꯟꯒꯤ Deputy for Political Affairs Majid Takht Ravanchi ꯇꯦꯍꯔꯥꯟꯗ ꯃꯈꯥ ꯇꯥꯅ UNꯒꯤ ꯇ꯭ꯔꯤꯇꯤ ꯑꯣꯟ ꯅꯟ ꯉꯥꯛꯄꯤꯒꯅꯤ, ꯄ꯭ꯔꯣꯂꯤꯐꯦꯔꯦꯁꯟ ꯑꯣꯐ ꯅ꯭ꯌꯨꯀ꯭ꯂꯤꯌꯔ ꯋꯦꯄꯟ, NPTꯒꯤ ꯀꯃꯤꯇꯦꯗ ꯃꯦꯝꯕꯔ ꯑꯃ ꯑꯣꯏꯅ ꯂꯥꯎꯊꯣꯛꯂꯒꯅꯤ ꯍꯥꯏꯅ ꯐꯣꯡꯗꯣꯛꯈ꯭ꯔꯦ꯫ ꯂꯣꯏꯅꯅ ꯏꯔꯥꯟꯒꯤ ꯏꯟꯇꯦꯟꯈꯥꯕ ꯅ꯭ꯌꯨꯁ ꯑꯦꯖꯦꯟꯁꯤꯅ ꯐꯣꯡꯗꯣꯔꯛꯄꯗ, ꯇꯈꯠ ꯔꯥꯋꯥꯟꯆꯤꯒꯤ ꯋꯥꯐꯝ ꯑꯁꯤ NPTꯒꯤ ꯐ꯭ꯔꯦꯝꯋꯥꯔꯛꯀꯤ ꯃꯅꯨꯡꯗ ꯂꯩꯕ ꯑꯁꯤꯅ ꯁꯥꯟꯇꯤꯒꯤ ꯄꯥꯟꯗꯝꯁꯤꯡꯒꯤꯗꯃꯛꯇ ꯃꯈꯥ ꯇꯥꯅ ꯑꯦꯅꯔꯖꯤꯒꯤꯗꯃꯛ ꯌꯨꯔꯥꯅꯤꯌꯝ ꯍꯦꯟꯒꯠꯀꯅꯤ ꯍꯥꯏꯈꯤ꯫ US ꯑꯃꯁꯨꯡ ꯏꯖꯔꯦꯜꯅ ꯏꯔꯥꯟꯅ ꯅ꯭ꯌꯨꯀ꯭ꯂꯤꯌꯔ ꯈꯨꯠꯂꯥꯏꯁꯤꯡ ꯁꯥꯅꯕ ꯍꯣꯠꯅꯔꯤ ꯍꯥꯏꯅ ꯂꯥꯟꯅ ꯂꯧꯅꯔꯛꯈꯤꯕ ꯋꯥꯐꯝ ꯑꯁꯤꯗ ꯈꯨꯗꯣꯡꯆꯥꯕ ꯂꯧꯔꯗꯨꯅ ꯉꯔꯥꯡ ꯑꯌꯨꯛ ꯑꯉꯟꯕꯗ US ꯑꯃꯗꯤ ꯏꯖꯔꯦꯜꯒ ꯂꯣꯏꯅꯅ ꯏꯔꯥꯟꯒꯤ ꯃꯤꯂꯤꯇꯔꯤ ꯑꯃꯁꯨꯡ ꯅ꯭ꯌꯨꯀ꯭ꯂꯤꯌꯔ ꯁꯥꯏꯠꯁꯤꯡꯗ ꯕꯣꯝꯕꯤꯡ ꯇꯧꯈꯤꯕꯅꯤ꯫ ꯂꯣꯏꯅꯅ ꯏꯔꯥꯟꯒꯤ ꯗꯤꯄ꯭ꯂꯣꯃꯦꯠꯁꯤꯡꯒ USꯀ ꯂꯣꯏꯅꯅ ꯌꯨꯔꯣꯄꯤꯌꯟ ꯄꯥꯋꯔꯁꯤꯡꯒ ꯋꯥꯔꯤ ꯁꯥꯅꯔꯤꯉꯩꯗ ꯑꯦꯇꯦꯛꯁꯤꯡ ꯑꯁꯤ ꯆꯠꯊꯔꯛꯈꯤꯕꯅꯤ ꯍꯥꯏꯅ ꯐꯣꯡꯗꯣꯔꯛꯈ꯭ꯔꯦ꯫ ꯏꯔꯥꯟꯗ ꯍꯧꯖꯤꯛ ꯆꯠꯊꯔꯤꯕ ꯑꯦꯇꯦꯛꯁꯤꯡꯒꯤ ꯃꯅꯨꯡꯗ ꯇꯈꯠ ꯔꯥꯋꯥꯟꯆꯤꯅ ꯍꯥꯏꯈꯤ ꯃꯗꯨꯗꯤ ꯃꯈꯥ ꯇꯥꯅ ꯋꯥꯔꯤ ꯁꯥꯅꯕꯒꯤ ꯃꯊꯧ ꯇꯥꯗꯦ, ꯅꯦꯒꯣꯁꯤꯌꯦꯁꯟꯒꯤꯗꯃꯛ ꯋꯥꯔꯤ ꯁꯥꯅꯔꯣꯏ ꯍꯥꯏꯅ ꯃꯍꯥꯛꯅ ꯐꯣꯡꯗꯣꯛꯈ꯭ꯔꯦ꯫